Sponsors and Sponsees Interaction Program ꯑꯃ Egalitarian Manipur of the Altruist Trustꯅ ꯁꯤꯟꯗꯨꯅ ꯄꯦꯂꯦꯁ ꯀꯝꯄꯥꯎꯟꯗ ꯂꯩꯕ MSFDSꯀꯤ ꯑꯣꯗꯤꯇꯣꯔꯤꯌꯝ ꯍꯣꯜꯗ ꯄꯥꯡꯊꯣꯛꯈ꯭ꯔꯦ꯫ ꯊꯧꯔꯝ ꯑꯗꯨꯗ ꯂꯦꯐꯇꯤꯅꯦꯟꯠ ꯖꯦꯅꯔꯦꯜ ꯑꯣꯏꯔꯝꯕ Doctor Konsam Himalaya, Chairman and Managing Director, Babina Healthcare and Hospital Industry Private Limited, Doctor T.S. Dabli, ꯏꯃꯥ ꯇ꯭ꯔꯁꯠꯀꯤ ꯄ꯭ꯔꯁꯤꯗꯦꯟꯠ ꯗꯥꯛꯇꯔ ꯁꯥꯟꯇꯤꯀꯨꯃꯥꯔ ꯁꯄꯝꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤꯕꯒ ꯂꯣꯏꯅꯅ ꯔꯤꯇꯥꯌꯔ ꯀꯦꯞꯇꯦꯟ ꯑꯈꯤꯂꯦꯁ ꯀꯨꯃꯥꯔ, ꯔꯤꯇꯥꯌꯔ ꯀꯔꯅꯦꯜ ꯆꯔꯟ ꯗꯦꯕ, ꯑꯇꯩ ꯃꯁꯛ ꯅꯥꯏꯕ ꯗꯣꯛꯇꯔꯁꯤꯡ, ꯔꯤꯇꯥꯌꯔ ꯃꯦꯖꯔ ꯁ꯭ꯄꯣꯟꯁꯔ, ꯃꯍꯩꯔꯣꯏ 92ꯗ ꯄꯦꯔꯦꯟꯠꯁꯤꯡꯁꯨ ꯁꯔꯨꯛ ꯌꯥꯈꯤ꯫ ꯊꯧꯔꯝꯒ ꯃꯔꯤ ꯂꯩꯅꯅ ꯂꯦꯐꯇꯤꯅꯦꯟꯠ ꯖꯦꯅꯔꯦꯜ ꯑꯣꯏꯔꯝꯕ ꯗꯥꯛꯇꯔ ꯀꯣꯟꯁꯝ ꯍꯤꯃꯥꯂꯌꯥꯅ ꯏꯃꯥ ꯇ꯭ꯔꯁꯠꯅ ꯉꯁꯤ ꯐꯥꯎꯕ ꯑꯋꯥ ꯑꯅꯥ ꯇꯥꯔꯕ, ꯁꯣꯠꯊꯅ ꯂꯩꯔꯕ ꯏꯃꯨꯡꯁꯤꯡꯒꯤ ꯃꯔꯨꯑꯣꯏꯕ ꯃꯍꯩꯔꯣꯏꯁꯤꯡꯒꯤꯗꯃꯛ ꯄꯥꯏꯈꯠꯂꯤꯕ ꯊꯧꯔꯝ ꯊꯧꯒꯠꯅꯤꯡꯉꯥꯏꯅꯤ꯫ ꯇ꯭ꯔꯁꯠ ꯑꯁꯤꯅ ꯁꯣꯠꯊꯅ ꯂꯩꯔꯤꯕ ꯃꯍꯩꯔꯣꯏ 100ꯒꯤ ꯃꯌꯥꯗ ꯑꯆꯪꯕ ꯁꯦꯟꯐꯝ ꯄꯨꯊꯣꯛꯇꯨꯅ ꯃꯈꯣꯏꯕꯨ ꯃꯍꯩ ꯃꯁꯤꯡ ꯇꯝꯅꯕꯒꯤ ꯑꯃꯗꯤ ꯑꯇꯩ ꯍꯤꯔꯝꯗ ꯑꯆꯧꯕ ꯊꯧꯗꯥꯡ ꯂꯧꯔꯤꯕꯁꯤꯡ ꯎꯕꯗ ꯊꯥꯒꯠꯇꯕ ꯉꯝꯗꯦ꯫ ꯇ꯭ꯔꯁꯠ ꯑꯁꯤꯅ ꯁ꯭ꯇꯦꯠ ꯀꯌꯥꯗ ꯂꯩꯔꯤꯕ ꯄꯨꯛꯆꯦꯜ ꯆꯥꯎꯔꯕ ꯃꯤꯑꯣꯏ ꯀꯌꯥꯗꯒꯤ ꯄꯥꯡꯂꯛꯄ ꯃꯇꯦꯡ ꯑꯗꯨꯅ ꯑꯃꯨꯛ ꯏꯃꯥ ꯇ꯭ꯔꯁꯠꯅ ꯃꯍꯩꯔꯣꯏꯁꯤꯡ ꯑꯃꯗꯤ ꯁꯣꯠꯊꯔꯕ ꯏꯃꯨꯡꯁꯤꯡꯗ ꯃꯇꯦꯡ ꯄꯥꯡꯕꯅꯤ꯫ ꯃꯈꯥ ꯇꯥꯅꯁꯨ ꯏꯃꯥ ꯇ꯭ꯔꯁꯠꯅ ꯃꯤꯌꯥꯝꯒꯤ ꯊꯕꯛ ꯊꯧꯔꯝ ꯀꯌꯥ ꯄꯥꯏꯈꯠꯂꯛꯄꯗ ꯃꯥꯏ ꯄꯥꯛꯄ ꯑꯣꯏꯌꯨ ꯍꯥꯏꯅ ꯍꯥꯏꯈꯤ꯫ ꯉꯁꯤꯒꯤ ꯊꯧꯔꯝ ꯑꯗꯨꯗ ꯀꯜꯆꯔꯦꯜ ꯄ꯭ꯔꯣꯒ꯭ꯔꯥꯝ, ꯔꯥꯁ ꯂꯤꯂꯥ, ꯄꯨꯡ ꯆꯣꯂꯣꯝ, ꯊꯥꯡ ꯇꯥꯅꯆꯤꯡꯕ ꯀꯌꯥꯁꯨ ꯎꯠꯈꯤ꯫ ꯑꯉꯥꯡ ꯁ꯭ꯄꯣꯟꯁꯔ ꯃꯌꯥꯝꯗꯒꯤ ꯃꯇꯦꯡ ꯂꯧꯔꯒ ꯑꯉꯥꯡ 160 ꯂꯥꯏꯔꯤꯛꯀꯤ ꯍꯤꯡꯕꯒꯤ ꯂꯝꯕꯤꯁꯤ ꯐꯖꯅ ꯁꯄꯣꯔꯠ ꯇꯧꯕꯁꯦ, ꯃꯁꯤ ꯌꯥꯝꯅ ꯍꯥꯔꯠ ꯇꯆꯤꯡꯅꯤ꯫ ꯃꯔꯨꯑꯣꯏꯅ ꯉꯁꯤꯒꯤ ꯐꯪꯁꯟꯁꯤꯗ ꯇꯧꯕꯁꯦ ꯁ꯭ꯄꯣꯟꯁꯔ ꯀꯥꯡꯕꯨꯗꯨꯒ ꯃꯣꯏꯅ ꯁ꯭ꯄꯣꯟꯁꯔ ꯇꯧꯕ ꯑꯉꯥꯡꯁꯤꯡꯗꯨꯒ ꯎꯅꯍꯟꯕ, ꯑꯗꯨ ꯎꯅꯍꯟꯕ ꯁꯤꯗꯩꯗ ꯁ꯭ꯄꯣꯟꯁꯔ ꯀꯥꯡꯕꯨꯁꯤ ꯕꯣꯝꯕꯦꯗꯒꯤ, ꯖꯝꯃꯨꯗꯒꯤ, ꯃꯄꯥꯟꯂꯣꯝꯗꯒꯤ, ꯑꯩꯈꯣꯏ ꯏꯝꯐꯥꯜ ꯚꯦꯂꯤꯗꯒꯤ, ꯃꯅꯤꯄꯨꯔꯗꯒꯤ ꯃꯌꯥꯝ ꯌꯥꯎꯕꯁꯤꯗ ꯌꯥꯝꯅ ꯇꯆꯤꯡ ꯑꯣꯏꯕ ꯑꯦꯛꯁꯄꯤꯔꯤꯌꯦꯟꯁ ꯑꯃ ꯑꯣꯏꯔꯦ ꯉꯁꯤꯁꯦ ꯀꯣ꯫ ꯑꯗꯨ ꯏꯃꯥ ꯇ꯭ꯔꯁꯠꯀꯤ ꯇꯧꯔꯤꯕ ꯊꯕꯛ ꯃꯌꯥꯝꯁꯦ ꯑꯃꯨꯛ ꯍꯟꯅ ꯃꯌꯥꯝꯁꯨ ꯑꯇꯩ ꯑꯇꯩ CSO ꯑꯣꯏꯒꯦꯔꯥ, NGO ꯑꯣꯏꯒꯦꯔꯥ ꯇꯧꯔꯤꯕ ꯃꯁꯤ ꯇꯝꯖꯐꯝ ꯊꯣꯛꯏ ꯍꯥꯏꯅ ꯑꯩ ꯈꯜꯂꯤ꯫ ꯑꯩ ꯌꯥꯝꯅ ꯑꯦꯄ꯭ꯔꯤꯁꯤꯌꯦꯠ ꯇꯧꯏ꯫ ꯑꯗꯨꯒ ꯏꯃꯥ ꯇ꯭ꯔꯁꯠꯄꯨ ꯌꯥꯝꯅ ꯕꯦꯁ ꯋꯤꯁꯦꯁ, ꯃꯣꯏꯁꯨ ꯃꯥꯏ ꯄꯥꯛꯄ ꯑꯣꯏꯁꯅꯨ ꯍꯥꯏꯅ ꯍꯥꯏꯖꯅꯤꯡꯉꯤ꯫